ꯌꯨꯅꯥꯏꯇꯦꯗ ꯋꯤ ꯁ꯭ꯇꯦꯟ ꯍꯥꯏꯕ ꯑꯩꯈꯣꯏ ꯂꯤꯡꯖꯦꯜ ꯃꯥꯟꯅꯅ ꯑꯔꯩ ꯂꯩꯇ ꯑꯩꯈꯣꯏ ꯇꯥꯟꯅꯔꯒ ꯍꯤꯡꯃꯤꯟꯅꯒꯗꯕꯅꯤ꯫ ꯆꯍꯤ ꯂꯤꯁꯤꯡ ꯀꯌꯥꯗꯒꯤ ꯍꯤꯡꯉꯒ ꯄꯨꯟꯅ ꯂꯥꯛꯑꯦ꯫ ꯂꯥꯛꯀꯗꯧꯕ ꯃꯤꯔꯣꯜꯁꯨ ꯑꯩꯈꯣꯏ ꯄꯨꯟꯅ ꯍꯤꯡꯃꯤꯟꯅꯒꯗꯕꯅꯤ꯫ ꯑꯩꯈꯣꯏ ꯀꯅꯥꯗꯁꯨ ꯁꯥꯎꯕ ꯂꯩꯇꯦ꯫ ꯍꯧꯖꯤꯛ ꯈꯠꯅꯔꯤꯕꯁꯤꯁꯨ ꯚꯥꯞ ꯇꯥꯅꯗꯕꯗꯒꯤꯅꯤ꯫ ꯀꯝꯃꯨꯅꯤꯀꯦꯁꯟ ꯒꯦꯞ ꯂꯩꯕ ꯃꯥꯜꯂꯤ꯫ ꯒꯣꯔꯃꯦꯟꯅ ꯗ꯭ꯔꯥꯏꯚ ꯇꯧꯕꯗꯤ ꯃꯄꯥꯟꯗꯒꯤ ꯂꯥꯛꯄ ꯏꯂꯤꯒꯦꯜ ꯏꯃꯤꯒ꯭ꯔꯦꯟꯁꯤꯡꯗꯨꯕꯨꯅꯤ꯫ ꯍꯥꯟꯅꯗꯒꯤ ꯂꯩꯔꯕ ꯑꯩꯈꯣꯏ ꯊꯥꯗꯧ ꯏꯆꯤꯟ ꯏꯅꯥꯎꯁꯤꯡ, ꯋꯥꯏꯐꯩꯒꯤ, ꯄꯥꯏꯇꯦꯒꯤ, ꯖꯧꯃꯤꯒꯤ, ꯃꯥꯔꯒꯤ ꯂꯩꯔꯤꯕ ꯀꯅꯥꯝꯇ ꯑꯩꯈꯣꯏ ꯀꯩꯁꯨ ꯁꯔꯀꯥꯔꯅ ꯀꯩꯁꯨ ꯍꯥꯏꯕ ꯂꯩꯇꯦ꯫ ꯆꯨꯝꯅꯒꯤ ꯃꯄꯥꯟꯗꯒꯤ ꯂꯥꯛꯄ ꯏꯂꯤꯒꯦꯜ ꯏꯃꯤꯒ꯭ꯔꯦꯟ ꯈꯔ, ꯑꯗꯨꯒ ꯑꯟꯔꯦꯀꯣꯛꯅꯥꯏꯖ ꯚꯤꯂꯦꯖ ꯃꯌꯥꯝ ꯑꯃ ꯍꯦꯟꯒꯠꯂꯛꯄꯁꯤ ꯈꯔ ꯈꯟꯗꯣꯛ ꯈꯟꯖꯤꯟ ꯇꯧꯕꯒꯤ ꯇꯧꯁꯤ, ꯑꯗꯨꯒ ꯗ꯭ꯔꯒꯁꯦ, ꯄꯣꯄꯤꯁꯦ ꯊꯤꯡꯁꯤ, ꯗ꯭ꯔꯒꯁꯦ ꯊꯤꯡꯁꯤ ꯍꯥꯏꯕꯅꯤ꯫ ꯑꯗꯣ ꯑꯗꯨꯒꯨꯝꯕ ꯃꯄꯥꯟꯗꯒꯤ ꯆꯪꯉꯛꯏꯕ ꯃꯌꯥꯝꯗꯨ ꯆꯪꯉꯛꯇꯅꯕ ꯐꯦꯟꯁꯤꯡ ꯈꯥꯖꯤꯟꯁꯤ꯫ ꯇꯨꯡ ꯀꯣꯏꯅꯒꯤ ꯃꯤꯔꯣꯜ ꯑꯩꯈꯣꯏꯒꯤ ꯃꯤꯁꯤꯡꯁꯦ ꯐꯖꯅ ꯂꯩꯍꯧꯅꯕ ꯍꯥꯏꯕꯅꯤ꯫ ꯑꯗꯨꯒ ꯑꯥꯗꯒꯤ ꯀꯔꯤꯒꯨꯝꯕ ꯆꯪꯉꯛꯇꯕ ꯌꯥꯗꯕ ꯃꯔꯤ ꯃꯇꯥ ꯃꯌꯥꯝ ꯃꯆꯤꯟ ꯃꯅꯥꯎ ꯂꯩꯔꯒꯁꯨ ꯃꯗꯨꯅ ꯄꯥꯁ ꯁꯤꯁꯇꯦꯝ ꯑꯃ ꯇꯧꯔꯒ ꯐꯖꯅ, "ꯑꯩ ꯆꯪꯉꯛꯏꯀꯣ, ꯑꯩ ꯊꯣꯛꯑꯦꯀꯣ" ꯍꯥꯏꯕ ꯏꯟꯐꯣꯔꯃꯦꯇꯤꯞ ꯑꯃꯈꯛ ꯄꯤꯅꯕꯒꯤ ꯃꯗꯨꯒꯤ ꯈꯨꯗꯣꯡꯆꯥꯕꯁꯤꯡꯗꯨ ꯌꯥꯠꯁꯦꯅ ꯆꯨꯝꯅ ꯒꯣꯔꯃꯦꯟꯅ ꯍꯧꯗꯣꯛꯄꯅꯤ꯫ ꯊꯣꯏꯗꯣꯛꯅ ꯀꯝꯃꯨꯅꯤꯇꯤ ꯑꯃꯗ ꯅꯠꯇ꯭ꯔꯒ ꯑꯃꯗ ꯅꯨꯡꯉꯥꯏꯇꯕ ꯅꯠꯇ꯭ꯔꯒ ꯑꯇꯝꯅꯅ ꯀꯩꯅꯣ ꯇꯧꯕꯒꯤ ꯋꯥꯐꯝ ꯅꯠꯇꯦ꯫ ꯑꯗꯨꯅ ꯍꯧꯖꯤꯛ ꯏꯁꯣꯔꯒꯤ ꯀ꯭ꯔꯤꯄꯥꯗꯒꯤ, ꯃꯅꯤꯄꯨꯔ ꯃꯤꯌꯥꯝꯒꯤ ꯃꯇꯦꯡꯗꯒꯤ ꯍꯧꯖꯤꯛ ꯇꯞꯅ ꯇꯞꯅ ꯁꯥꯟꯇꯤ ꯍꯟꯖꯤꯜꯂꯛꯄ ꯍꯧꯔꯦ꯫ ꯑꯗꯨ ꯃꯌꯥꯝꯅꯁꯨ ꯆꯔꯆꯇ ꯀꯔꯤꯗ ꯄ꯭ꯔꯥꯔꯊꯅꯥ ꯇꯧꯕꯤꯌꯨ꯫ ꯑꯩꯈꯣꯏ ꯍꯥꯟꯅꯒꯤ ꯃꯅꯤꯄꯨꯔ ꯑꯃꯠꯇ ꯑꯣꯏꯅ ꯑꯩꯈꯣꯏ ꯅꯨꯡꯁꯤ ꯆꯥꯟꯅꯅ ꯂꯩꯔꯝꯕ ꯃꯅꯤꯄꯨꯔꯗꯨ ꯑꯃꯨꯛ ꯍꯟꯅ ꯍꯟꯖꯤꯜꯂꯛꯇꯨꯅ ꯆꯥꯎꯈꯠ ꯊꯧꯔꯥꯡꯒꯤ ꯂꯝꯕꯤꯗ ꯑꯩꯈꯣꯏ ꯃꯥꯡꯗ ꯆꯠꯅꯅꯕ ꯍꯣꯠꯅꯃꯤꯟꯅꯁꯤ꯫ Thank you. Jai Hind.